ꯍꯦꯜꯂꯣ ꯃꯌꯥꯝ, ꯑꯩꯒꯤ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗꯤ ꯑꯊꯨꯝꯕꯒꯤ ꯃꯊꯦꯜꯅꯤ꯫ ꯑꯗꯣ ꯃꯊꯦꯜ ꯑꯁꯦ ꯑꯩꯈꯣꯏ ꯅꯟ ꯃꯅꯤꯄꯨꯔꯤꯁꯤꯡꯅ ꯌꯥꯝꯅ ꯄꯥꯝꯅ ꯃꯣꯏ ꯐꯦꯁꯇꯤꯚꯦꯜ ꯑꯌꯥꯝꯕꯗ ꯌꯥꯝꯅ ꯊꯣꯡꯅꯩ꯫ ꯑꯗꯣ ꯃꯃꯤꯡꯗꯤ, ꯃꯥꯒꯤ ꯃꯃꯤꯡꯁꯦ ꯌꯥꯝꯅ ꯂꯩꯈ꯭ꯔꯦ꯫ ꯃꯤꯊꯥ ꯄꯨꯂꯥꯎ, ꯃꯤꯊꯥ ꯆꯥꯋꯜ, ꯑꯗꯒꯤ ꯃꯤꯊꯥ ꯖꯔꯗꯥ ꯍꯥꯏꯅ ꯌꯥꯝꯅ ꯂꯩ꯫ ꯑꯗꯣ ꯑꯩꯈꯣꯏ ꯃꯅꯤꯄꯨꯔꯗ ꯁꯝꯅ ꯍꯥꯏꯔꯕꯗ ꯑꯊꯨꯝꯕ ꯆꯥꯛ ꯍꯥꯏꯇꯥꯔꯦ꯫ ꯑꯗꯣ ꯑꯩꯈꯣꯏꯅꯁꯨ ꯑꯩꯈꯣꯏꯒꯤ ꯏꯗꯇ ꯅꯠꯇ꯭ꯔꯒ ꯏꯐꯇꯥꯔꯗꯁꯨ ꯑꯊꯨꯝꯕꯒꯤ ꯃꯊꯦꯜ ꯑꯃ ꯑꯣꯏꯅ ꯁꯤꯖꯤꯟꯅꯔꯁꯨ ꯌꯥꯏ, ꯊꯣꯡꯉꯁꯨ ꯌꯥꯏ꯫ ꯑꯗꯣ ꯉꯁꯤ ꯑꯩ ꯃꯊꯦꯜ ꯑꯁꯦ ꯊꯣꯡꯖꯔꯛꯀꯦ꯫ ꯈꯪꯕꯤꯕ ꯏꯆꯤꯟ ꯏꯅꯥꯎꯁꯤꯡꯁꯨ ꯌꯥꯎꯔꯝꯃꯅꯤ꯫ ꯑꯗꯣ ꯈꯪꯕꯤꯗꯕ ꯏꯆꯤꯟ ꯏꯅꯥꯎꯁꯤꯡꯅ ꯑꯩꯒꯤ ꯚꯤꯗꯤꯑꯣ ꯑꯁꯤꯗ ꯌꯦꯡꯉꯒ ꯃꯌꯥꯝꯅ ꯔꯦꯁꯤꯄꯤꯁꯤ ꯐꯣꯂꯣ ꯇꯧꯔꯒ ꯊꯣꯡꯕꯤꯌꯨ꯫ ꯚꯤꯗꯤꯑꯣ ꯑꯁꯤ ꯊꯣꯡꯕ ꯂꯣꯏꯗ꯭ꯔꯤꯐꯥꯎ ꯌꯦꯡꯃꯤꯟꯅꯈꯤꯁꯤ꯫ ꯑꯩ ꯊꯣꯡꯕ ꯍꯧꯖꯔꯛꯑꯒꯦ꯫ ꯉꯁꯤ ꯃꯊꯦꯜ ꯑꯁꯤꯗ ꯆꯪꯒꯗꯕ ꯄꯣꯠꯂꯝꯁꯤꯡꯗꯣ ꯁꯤꯗ ꯂꯩꯖꯔꯦ꯫ ꯆꯦꯡꯁꯦ ꯑꯩ ꯕꯥꯁꯃꯇꯤ ꯑꯣꯏꯅ ꯂꯧꯖꯔꯦ꯫ ꯑꯗꯣ ꯃꯌꯥꯝꯅ ꯑꯩꯈꯣꯏ ꯃꯅꯤꯄꯨꯔꯒꯤ ꯆꯦꯡꯗꯣ ꯑꯗꯨꯝ ꯏꯁꯤꯡ ꯆꯥꯡ ꯈꯪꯅ ꯅꯨꯡꯇꯤꯒꯤ ꯊꯣꯡꯉꯤꯕ ꯆꯦꯡꯗꯣ ꯑꯗꯨꯗ ꯁꯤꯖꯤꯟꯅꯔꯁꯨ ꯌꯥꯏ꯫ ꯑꯗꯨꯒ ꯁꯤꯗ ꯌꯨꯕꯤ ꯑꯀꯪꯕ, ꯀꯥꯖꯨ, ꯕꯗꯥꯝ, ꯀꯤꯁꯃꯤꯁ, ꯏꯂꯥꯏꯆꯤ, ꯏꯂꯥꯏꯆꯤ ꯑꯆꯧꯕ, ꯗꯥꯜꯆꯤꯅꯤ, ꯇꯦꯖꯄꯇꯥ꯫ ꯆꯦꯡꯁꯦ ꯃꯤꯅꯠ 20-30ꯃꯨꯛꯇꯪ ꯇꯤꯡꯈꯤꯒꯦ꯫ ꯑꯍꯥꯟꯕꯗ ꯏꯁꯤꯡꯁꯦ ꯍꯥꯟꯅ ꯁꯧꯍꯟꯈꯤꯁꯤ꯫ ꯑꯩꯒꯤ ꯏꯁꯤꯡꯁꯦ ꯂꯤꯇꯔ 2ꯅꯤ, ꯆꯦꯡꯒꯤ ꯆꯥꯡꯅ ꯀꯦꯖꯤ ꯃꯈꯥꯏ ꯑꯃꯈꯛꯇꯅꯤ꯫ ꯑꯗꯨꯒ ꯏꯁꯤꯡꯁꯦ ꯁꯧꯍꯟꯕꯗ ꯑꯩꯈꯣꯏꯅ ꯇꯦꯖꯄꯇꯥ ꯃꯅꯝ ꯅꯨꯡꯁꯤꯕ ꯈꯔ, ꯃꯅꯝ ꯅꯨꯡꯁꯤꯕ ꯑꯃꯈꯣꯏ ꯇꯦꯖꯄꯇꯥ ꯍꯥꯞꯈ꯭ꯔꯦ, ꯗꯥꯜꯆꯤꯅꯤ, ꯏꯂꯥꯏꯆꯤꯁꯨ ꯍꯥꯞꯈ꯭ꯔꯁꯤ꯫ ꯑꯗꯨꯒ ꯏꯁꯤꯡꯁꯦ ꯁꯧꯒꯠꯂꯛꯇ꯭ꯔꯤꯐꯥꯎ ꯆꯦꯡ ꯍꯥꯞꯈꯤꯔꯣꯏꯁꯤ꯫ ꯐꯨꯗ ꯀꯂꯔꯁꯤꯁꯨ ꯍꯥꯞꯈ꯭ꯔꯁꯤ꯫ ꯐꯨꯗ ꯀꯂꯔꯁꯦ ꯃꯌꯥꯝ ꯍꯥꯞꯅꯤꯡꯗꯕ ꯃꯤꯗꯤ ꯍꯥꯞꯇ꯭ꯔꯁꯨ ꯌꯥꯏ꯫ ꯑꯩꯒꯤ ꯆꯦꯡꯁꯦ ꯃꯤꯅꯠ 20ꯃꯨꯛ ꯇꯤꯡꯉꯦ꯫ ꯑꯗꯨꯒꯤ ꯃꯇꯨꯡꯗꯅꯦ ꯍꯥꯞꯄꯤꯁꯦ꯫ ꯑꯗꯨꯒ ꯑꯩꯈꯣꯏ ꯃꯅꯤꯄꯨꯔꯒꯤ ꯆꯦꯡ ꯑꯊꯣꯠꯄꯗꯣ ꯑꯣꯏꯔꯗꯤ ꯇꯤꯡꯗ꯭ꯔꯁꯨ ꯑꯗꯨꯝ ꯍꯥꯞꯄꯣ ꯁꯨꯃꯥꯏꯅ ꯏꯁꯤꯡ ꯁꯧꯔ ꯃꯇꯨꯡꯗ꯫ ꯆꯦꯡꯁꯦ ꯍꯥꯞꯄ ꯃꯇꯨꯡꯗ ꯁꯨꯃꯥꯏꯅ ꯈꯨꯝꯖꯤꯜꯂꯒ ꯑꯩꯈꯣꯏꯅ ꯃꯤꯅꯠ 4-5ꯃꯨꯛ ꯁꯧꯍꯟꯈꯤꯁꯤ꯫ ꯃꯤꯅꯠ 4-5ꯒꯤ ꯃꯇꯨꯡꯗ ꯑꯃꯨꯛ ꯌꯦꯡꯉꯁꯤ꯫ ꯁꯣꯝꯗ ꯆꯦꯡꯁꯤꯅ ꯁꯧꯔꯛꯑꯕ ꯃꯇꯨꯡꯗ ꯑꯩꯈꯣꯏꯅ ꯘꯤꯗ ꯑꯃꯨꯛ ꯐ꯭ꯔꯥꯏ ꯇꯧꯊꯣꯛꯀꯅꯤ꯫ ꯑꯗꯣ ꯘꯤꯗ ꯐ꯭ꯔꯥꯏ ꯇꯧꯊꯣꯛꯄꯒꯤ ꯁ꯭ꯇꯦꯞꯇꯣ ꯆꯥꯛꯁꯤꯅ ꯁꯧꯔꯛꯄ ꯉꯥꯏꯔꯤꯉꯩꯗ ꯑꯩ ꯇꯧꯕ ꯍꯧꯔꯛꯑꯒꯦ꯫ ꯑꯗꯣ ꯑꯩꯅ ꯗ꯭ꯔꯥꯏ ꯐ꯭ꯔꯨꯠ ꯈꯔ ꯂꯧꯔꯤꯕꯁꯤꯡꯁꯦ ꯈꯔ ꯄꯤꯛꯅ ꯊꯥꯡ ꯑꯃꯒ ꯁꯨꯃꯥꯏꯅ ꯅꯠꯇ꯭ꯔꯒ ꯁ꯭ꯂꯥꯏꯁꯔ ꯂꯩꯕꯗꯨꯒ ꯀꯨꯞꯅ ꯀꯨꯞꯅ ꯁꯣꯏꯗꯣꯛꯑꯁꯨ ꯌꯥꯏ꯫ ꯃꯌꯥꯝ, ꯆꯦꯡꯁꯦ ꯁꯨꯃꯥꯏꯅ ꯅꯝꯈꯥꯏꯕꯤꯔꯒ ꯌꯦꯡꯉꯣ꯫ ꯅꯝꯈꯥꯏꯕ ꯀꯥꯟꯗ 70%ꯃꯨꯛ ꯊꯣꯡꯉꯗꯤ ꯑꯩꯈꯣꯏ ꯃꯩꯁꯤ ꯃꯨꯊꯠꯄꯤꯔꯣ꯫ ꯑꯩꯒꯤꯁꯦ ꯌꯥꯔꯦ, ꯂꯧꯊꯕ ꯌꯥꯔꯅꯤ꯫ ꯑꯗꯨꯒ ꯃꯩꯁꯤꯗꯒꯤ ꯂꯧꯊꯕ ꯂꯣꯏꯕꯒ ꯏꯁꯤꯡꯁꯤꯒꯤ ꯃꯅꯨꯡꯗ ꯆꯦꯡꯁꯤ ꯊꯝꯕꯤꯒꯅꯨ꯫ ꯑꯩꯈꯣꯏꯅ ꯏꯁꯤꯡꯁꯦ ꯆꯤꯊꯣꯛꯄꯤꯌꯨ꯫ ꯑꯩ ꯏꯁꯤꯡꯁꯦ ꯆꯤꯊꯣꯛꯆꯈ꯭ꯔꯒꯦ꯫ ꯁꯣꯝꯗ ꯑꯩ ꯉꯁꯥꯏ ꯂꯣꯟꯈꯤꯕ ꯆꯦꯡꯗꯣ ꯂꯧꯊꯣꯛꯑꯒ ꯏꯁꯤꯡ ꯆꯤꯊꯣꯛꯑꯒ ꯊꯝꯖꯔꯦ꯫ ꯑꯗꯨꯒ ꯃꯥꯁꯦ ꯘꯤꯗ ꯑꯃꯨꯛ ꯐ꯭ꯔꯥꯏ ꯇꯧꯊꯣꯛꯀꯅꯤ꯫ ꯑꯗꯣ ꯐ꯭ꯔꯥꯏ ꯇꯧꯅꯕ ꯑꯩ ꯁꯣꯝꯗ ꯘꯤ ꯈꯔ ꯑꯗꯨꯝ ꯂꯧꯖꯔꯦ꯫ ꯘꯤ ꯅꯠꯇ꯭ꯔꯒ ꯑꯣꯏꯜ ꯁꯤꯖꯤꯟꯅꯔꯁꯨ ꯌꯥꯏ, ꯑꯗꯨꯕꯨ ꯘꯤꯒꯤ ꯃꯍꯥꯎ ꯑꯗꯨꯃꯥꯏꯅꯗꯤ ꯑꯣꯏꯜꯗ ꯂꯥꯛꯇꯦ꯫ ꯑꯗꯣ ꯑꯩꯁꯤ ꯘꯤ ꯁꯤꯖꯤꯟꯅꯔꯦ꯫ ꯑꯗꯣ ꯘꯤꯁꯤ ꯁꯥꯔ ꯃꯇꯨꯡꯗ ꯇꯦꯖꯄꯇꯥ, ꯗꯥꯜꯆꯤꯅꯤ, ꯑꯗꯨꯒ ꯏꯂꯥꯏꯆꯤ, ꯏꯂꯥꯏꯆꯤ ꯑꯆꯧꯕ, ꯑꯗꯨꯒ ꯗ꯭ꯔꯥꯏ ꯐ꯭ꯔꯨꯠꯁ, ꯗ꯭ꯔꯥꯏ ꯐ꯭ꯔꯨꯠꯁꯤꯡꯁꯦ ꯍꯥꯞꯅꯤꯡꯕ ꯍꯥꯞꯄ ꯌꯥꯏ, ꯑꯩꯒꯤ ꯑꯩꯒꯤꯗ ꯂꯩꯕ ꯈꯔ ꯑꯗꯨꯝ ꯍꯥꯞꯆꯔꯦ꯫ ꯑꯗꯨꯒ ꯃꯈꯣꯏꯁꯤꯡꯁꯦ ꯂꯥꯏꯠ ꯕ꯭ꯔꯥꯎꯟ, ꯌꯥꯝꯅ ꯕ꯭ꯔꯥꯎꯟ ꯑꯣꯏꯗꯕꯤꯗ ꯈꯤꯇꯪ ꯈꯛꯇ ꯕ꯭ꯔꯥꯎꯟ ꯑꯣꯏꯔꯛꯄꯗꯨ ꯐꯥꯎꯇ ꯉꯧꯒꯅꯤ꯫ ꯑꯗꯨꯒ ꯂꯧꯊꯣꯛꯄꯤꯁꯤ꯫ ꯑꯗꯨꯒ ꯌꯨꯕꯤꯁꯦ ꯑꯩ ꯇꯣꯉꯥꯟ ꯉꯧꯖꯒꯦꯅ ꯌꯨꯕꯤꯁꯤ ꯈꯛ ꯇꯣꯉꯥꯟꯅ ꯈꯔ ꯉꯧꯔꯦ꯫ ꯑꯇꯩꯒꯤ ꯀꯩꯅꯣꯗꯤ ꯌꯥꯝ ꯊꯨꯅ, ꯕꯗꯥꯝ, ꯀꯥꯖꯨꯁꯤꯡꯗꯤ ꯌꯥꯝ ꯊꯨꯅ ꯃꯨꯜꯂꯦꯕ, ꯑꯗꯨꯅ ꯁꯤꯗꯤ ꯈꯔ ꯇꯞꯄꯦ, ꯑꯗꯨꯅ ꯏꯃꯥ ꯀꯣꯟꯅ ꯉꯧꯔꯦ ꯃꯊꯟꯇ꯫ ꯌꯥꯔꯅꯤ, ꯁꯤꯁꯨ ꯂꯧꯊꯣꯛꯆꯔꯒꯦ, ꯌꯨꯕꯤꯁꯤꯁꯨ꯫ ꯑꯗꯨꯒ ꯑꯩꯈꯣꯏꯅ ꯉꯁꯥꯏ ꯆꯦꯡꯁꯤ ꯆꯤꯊꯣꯛꯑ ꯊꯝꯈꯤꯕ ꯆꯦꯡꯁꯤꯁꯨ ꯍꯥꯞꯆꯤꯟꯈ꯭ꯔꯁꯤ ꯁꯤꯗ꯫ ꯇꯞꯅ ꯇꯞꯅ ꯑꯣꯠꯄꯤꯁꯤ꯫ ꯆꯦꯡꯁꯦ ꯑꯃꯃꯝꯇ ꯇꯥꯅꯕ, ꯇꯦꯛꯈꯤꯗꯅꯕ꯫ ꯑꯗꯨꯒ ꯁꯤꯁꯤꯒꯤ ꯃꯇꯨꯡꯗ ꯑꯩꯈꯣꯏꯅ ꯏꯁꯤꯡ ꯅꯠꯇ꯭ꯔꯒ ꯁꯪꯒꯣꯝ ꯈꯤꯇꯪ ꯍꯥꯞꯁꯤ꯫ ꯁꯪꯒꯣꯝ, ꯑꯩ ꯁꯪꯒꯣꯝ ꯍꯥꯞꯆꯔꯒꯦ꯫ ꯁꯪꯒꯣꯝ ꯅꯠꯇ꯭ꯔꯒ ꯏꯁꯤꯡ ꯍꯥꯞꯄ ꯌꯥꯏ꯫ ꯑꯗꯨꯒ ꯆꯤꯅꯤꯁꯤꯗꯤ ꯃꯌꯥꯝꯒꯤ ꯊꯨꯝꯕꯒꯤ ꯆꯥꯡꯒꯤ ꯃꯇꯨꯡ ꯏꯟꯅ ꯍꯥꯞꯄꯤꯔꯣ꯫ ꯑꯩꯗꯤ ꯇꯦꯡꯀꯣꯠ ꯑꯃꯁꯦ ꯍꯥꯞꯆꯔꯦ꯫ ꯑꯗꯨꯒ ꯁꯨꯃꯥꯏꯅ ꯇꯞꯅ ꯇꯞꯅ ꯈꯥꯏꯕꯤꯔꯣ꯫ ꯑꯗꯨꯒ ꯉꯁꯥꯏ ꯑꯩꯈꯣꯏꯅ ꯐ꯭ꯔꯥꯏ ꯇꯧꯈꯤꯕ ꯗ꯭ꯔꯥꯏ ꯐ꯭ꯔꯨꯠꯁꯤꯡꯗꯨꯁꯨ ꯍꯥꯞꯈ꯭ꯔꯒꯦ꯫ ꯈꯤꯇꯪ ꯊꯝꯒꯦ ꯑꯩ, ꯀꯣꯟꯅ ꯂꯧꯊꯣꯛꯑꯕ ꯃꯇꯨꯡꯗ ꯄ꯭ꯂꯦꯠꯇ ꯍꯥꯞꯅꯕ꯫ ꯀꯤꯁꯃꯤꯁꯁꯤꯁꯨ ꯃꯊꯛꯇ ꯆꯥꯏꯈ꯭ꯔꯒꯦ꯫ ꯑꯩꯈꯣꯏꯅ ꯑꯄꯥꯝꯕ ꯁꯤꯖꯤꯟꯅꯅꯤꯡꯕ ꯗ꯭ꯔꯥꯏ ꯐ꯭ꯔꯨꯠ ꯁꯤꯖꯤꯟꯅꯕ ꯌꯥꯏꯀꯣ꯫ ꯑꯩꯒꯤ ꯑꯂꯩꯕ ꯈꯔ ꯑꯗꯨꯝ ꯁꯤꯖꯤꯟꯅꯔꯦ꯫ ꯑꯗꯨꯒ ꯃꯩꯁꯤ ꯂꯩꯊꯔꯒ ꯃꯈꯨꯝ ꯀꯨꯞꯁꯟꯈ꯭ꯔꯒ ꯃꯤꯅꯠ 10ꯃꯨꯛ ꯊꯝꯕꯤꯈ꯭ꯔꯁꯤ꯫ ꯃꯌꯥꯝ ꯌꯦꯡꯉꯁꯤ꯫ ꯃꯨꯜꯂꯦ꯫ ꯑꯩꯈꯣꯏꯅ ꯃꯨꯟꯕꯁꯦ ꯁꯨꯃꯥꯏꯅ ꯄꯥꯏꯕ ꯀꯥꯟꯗ ꯑꯀꯟꯕ ꯁꯔꯨꯛ ꯃꯈꯩ ꯑꯝꯇ ꯌꯥꯎꯗꯕꯗꯣ, ꯑꯗꯨꯗ ꯆꯥꯛ ꯃꯨꯟꯕꯒꯤ ꯆꯥꯡꯗꯣ ꯃꯌꯥꯝ ꯂꯣꯏꯅ ꯈꯪꯕꯤꯔꯝꯒꯅꯤ꯫ ꯑꯗꯨ ꯃꯨꯜꯂꯦ꯫ ꯑꯩ ꯃꯩ ꯃꯨꯊꯠꯈ꯭ꯔꯒꯦ꯫ ꯃꯩ ꯃꯨꯊꯠꯂꯕ ꯃꯇꯨꯡꯗ ꯃꯤꯅꯠ 3-4ꯃꯨꯛ ꯈꯨꯝꯖꯤꯜꯂ ꯊꯝꯕꯤꯈꯤꯁꯤ꯫ ꯐꯕꯒ ꯑꯩꯈꯣꯏ ꯃꯩ ꯃꯨꯊꯠꯄꯒ ꯂꯧꯊꯣꯛꯑꯣꯏꯁꯤ꯫ ꯌꯥꯔꯅꯤ ꯃꯌꯥꯝ꯫ ꯄ꯭ꯂꯦꯠꯇ ꯑꯩ ꯀꯣꯠꯊꯔꯒꯦ꯫ ꯁꯨꯃꯥꯏꯅ ꯆꯥꯛꯁꯦ ꯑꯃꯃꯝꯇ ꯇꯥꯒꯗꯕꯅꯤ꯫ ꯑꯩꯈꯣꯏꯒꯤ ꯅꯟꯁꯟꯅꯔꯒ ꯂꯩꯕꯗꯣ ꯑꯗꯨꯃꯥꯏꯅ ꯇꯧꯔꯣꯏꯗꯕꯅꯤ꯫ ꯃꯌꯥꯝ, ꯑꯩꯒꯤ ꯆꯥꯛ ꯑꯊꯨꯝꯕꯁꯦ ꯊꯣꯡꯕ ꯂꯣꯏꯖꯔꯦ꯫ ꯑꯩꯒꯤ ꯔꯦꯁꯤꯄꯤꯁꯦ ꯃꯌꯥꯝꯅ ꯇ꯭ꯔꯥꯏ ꯇꯧꯕꯤꯌꯣ ꯌꯨꯝꯗꯁꯨ꯫ ꯉꯁꯤꯗꯤ ꯑꯩ ꯏꯐꯇꯥꯔꯒꯤ ꯑꯣꯏꯅ ꯊꯣꯡꯖꯔꯦ꯫ ꯑꯗꯣ ꯑꯩ ꯃꯁꯛꯁꯦ ꯎꯕꯗ ꯆꯥꯅꯤꯡꯕꯅ ꯏꯐꯇꯥꯔ ꯃꯇꯝ ꯉꯥꯏꯕꯗꯁꯨ ꯋꯥꯔꯦ꯫ ꯑꯗꯣ ꯃꯌꯥꯝꯅ ꯑꯩꯕꯨ ꯅꯨꯡꯁꯤꯕꯤꯗꯨꯅ ꯁꯞꯄꯣꯔꯠ ꯇꯧꯕꯤꯔꯛꯏ꯫ ꯃꯈꯥ ꯇꯥꯅꯁꯨ ꯂꯦꯞꯄ ꯂꯩꯇꯅ ꯃꯌꯥꯝꯅ ꯁꯞꯄꯣꯔꯠ ꯇꯧꯕꯤꯌꯨ꯫ ꯑꯗꯨꯒ ꯀꯃꯦꯟ, ꯂꯥꯏꯛ, ꯁꯕꯁꯀ꯭ꯔꯥꯏꯕ ꯇꯧꯕ ꯀꯥꯎꯕꯤꯒꯅꯨ꯫ ꯃꯌꯥꯝꯅ ꯍꯥꯏꯅꯤꯡꯕ ꯑꯁꯣꯏꯕ ꯀꯌꯥ ꯂꯩꯔꯁꯨ ꯍꯥꯏꯕꯤꯔꯛꯑꯣ꯫ ꯑꯗꯣ ꯉꯁꯤꯒꯤꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ꯫